ꯑꯌꯥ꯫ ꯑꯌꯥ꯫ Fly me to the moon, let me play among the stars. It's my life. Okay. It's my life. ꯀꯩꯗꯧꯔꯦ? ꯅꯪ ꯀꯔꯤ ꯇꯧꯔꯦ? ꯂꯩꯔꯨꯔꯒꯦꯔꯥ? ꯅꯨꯗꯜꯁ꯫ ꯀꯥꯏꯗ? ꯍꯧꯖꯤꯛꯇ ꯅꯪꯅ ꯀꯔꯤ ꯍꯥꯏꯈꯤꯒꯦ? ꯊꯝꯕ ꯑꯩꯈꯣꯏꯗ ꯑꯣꯏꯗꯤ꯫ Hi guys, welcome back. ꯉꯁꯤꯒꯤ ꯚꯤꯗꯤꯑꯣꯁꯤꯅ ꯀꯩꯁꯨ, ꯉꯁꯤꯒꯤ ꯚꯤꯗꯤꯑꯣꯁꯦ ꯑꯩꯉꯣꯟꯗ ꯒꯤꯐ ꯄꯤꯔꯛꯄ ꯃꯈꯩꯗꯣ ꯁꯨꯝ ꯍꯥꯡꯇꯣꯔꯛꯀꯦ ꯇꯧꯕꯅꯦ꯫ ꯑꯗꯣ ꯒꯤꯐ ꯄꯤꯔꯛꯄ ꯈꯤꯇꯪꯁꯨ ꯅꯠꯇꯦ, ꯑꯩꯅ ꯂꯩꯕꯁꯨ ꯑꯗꯨꯝ ꯌꯥꯎꯋꯦꯕꯀꯣ, ꯑꯩꯅ ꯂꯩꯕꯁꯨ ꯌꯥꯎꯔꯤꯑꯕ꯫ ꯑꯗꯨꯗꯣ ꯑꯁꯨꯝ ꯑꯟꯄꯦꯛ ꯇꯧꯔꯛꯀꯦ꯫ ꯀꯩꯁꯨ ꯌꯥꯝ ꯅꯨꯡꯉꯥꯏꯕ ꯚꯤꯗꯤꯑꯣꯗꯤ ꯑꯣꯏꯒꯗꯧ ꯃꯥꯟꯗꯦ, ꯈꯪꯗꯦ꯫ ꯑꯗꯨꯝ ꯑꯟꯕꯣꯛꯁꯤꯡꯒꯤ ꯚꯤꯗꯤꯑꯣꯅꯦꯕꯀꯣ꯫ ꯑꯗꯣ ꯃꯊꯪ ꯃꯊꯪ ꯍꯥꯡꯉꯛꯀꯦ꯫ ꯑꯍꯥꯟꯕꯒꯤꯁꯦ ꯑꯆꯧꯕꯁꯦ ꯍꯥꯟꯅ ꯍꯥꯡꯉꯒꯦ꯫ ꯁꯤꯁꯦ ꯑꯩꯅ ꯍꯧꯗꯣꯡꯒꯤ ꯃꯣꯏ ꯀꯨꯟꯐꯝꯗꯣ, ꯃꯣꯏꯒꯤ ꯐꯃꯨꯡ ꯍꯥꯏꯇꯥꯔꯦ, ꯑꯗꯨꯗꯣ ꯂꯩꯕꯤꯕꯅꯦ ꯑꯦꯃꯥꯖꯣꯟꯗꯒꯤ꯫ ꯁꯤꯁꯦ ꯍꯥꯡꯒꯦ꯫ ꯍꯧꯖꯤꯛꯀꯤꯗꯤ ꯑꯩꯅ ꯃꯥꯗꯣ ꯑꯗꯨꯝ ꯕꯥꯁꯀꯦꯠ ꯑꯃꯗ ꯍꯥꯞꯄꯦꯕ, ꯐꯤ ꯊꯥꯕꯤꯔꯒ꯫ ꯁꯤꯗ ꯂꯩꯔꯦ꯫ ꯀꯤꯀꯤ ꯄꯨꯊꯣꯔꯛꯑꯣ꯫ ꯏꯁ, ꯃꯥ꯫ ꯁꯤ ꯁꯣꯛꯈꯤꯅꯤ, ꯁꯤ ꯐꯤ ꯇꯠꯈꯤꯗꯧ ꯃꯥꯜꯂꯦ, ꯁꯤ ꯊꯥꯡ ꯂꯩꯔꯦ꯫ ꯑꯣ, ꯍꯥꯏꯅ ꯊꯥꯅꯕ ꯑꯃꯁꯨ ꯍꯥꯞꯄꯦ꯫ ꯑꯗꯒꯤ ꯁꯤꯒꯤꯁꯤꯅ ꯑꯩ ꯄꯨꯊꯣꯔꯛꯑꯦ꯫ ꯑꯣꯀꯦ, ꯁꯨꯃꯥꯏꯅ ꯇꯧꯔꯒ ꯍꯧꯖꯤꯛꯀꯤꯗꯣ ꯃꯌꯥꯏꯗ ꯍꯥꯞꯇꯣꯏꯅꯦꯕꯀꯣ꯫ ꯐꯖꯩ, ꯐꯖꯩ, ꯄꯣꯠꯁꯨ ꯐꯩ꯫ ꯑꯃꯣꯟꯕꯁꯦ ꯑꯣꯏꯅ ꯁꯨꯃꯥꯏꯅ ꯑꯣꯏꯔꯁꯨ ꯌꯥꯏ, ꯑꯗꯨ ꯅꯠꯇ꯭ꯔꯒꯅ ꯁꯨꯃꯥꯏꯅ ꯑꯗꯨꯗ ꯕꯣꯟꯅꯦ꯫ ꯑꯉꯧꯕ, ꯑꯗꯣ ꯁꯨꯃꯥꯏꯅ ꯑꯉꯧ ꯉꯥꯛꯇꯣ ꯁꯤꯅ ꯐꯩꯗꯀꯣ꯫ ꯁꯤ ꯃꯣꯏꯗꯤ ꯍꯧꯗꯣꯡꯗꯤ ꯑꯔꯨꯝꯕꯁꯨ ꯌꯥꯝ ꯄꯥꯝꯖꯩ ꯍꯥꯏꯗꯅ꯫ ꯀꯤꯀꯤ ꯍꯥꯞꯄꯣ, ꯀꯤꯀꯤ ꯍꯥꯞꯄꯣ, ꯀꯤꯀꯤ ꯍꯥꯞꯄꯣ꯫ ꯀꯤꯀꯤ꯫ ꯃꯥꯒꯤ ꯀꯩꯅꯣ, ꯃꯊꯛꯇꯨꯗ ꯊꯤꯡꯕ ꯌꯥꯎꯗ꯭ꯔꯣ? Stupid! This is your bed, okay? ꯑꯗꯨꯗꯤ ꯃꯥ ꯊꯣꯛꯄ꯫ ꯁꯤꯗ ꯍꯤꯞꯄꯣ꯫ ꯁꯤꯗ ꯂꯩꯌꯣ꯫ ꯍꯥ? ꯃꯊꯛ ꯀꯨꯝꯕ ꯃꯥ ꯌꯥꯎꯗꯦ꯫ ꯑꯗꯨꯗꯤ ꯑꯗꯨꯝ ꯆꯣꯡꯊꯣꯛꯑꯅꯤ꯫ ꯃꯈꯨꯝ ꯈꯨꯝꯕꯗ ꯐꯥꯎꯕ꯫ ꯌꯨꯝ ꯑꯍꯤꯡꯗꯗꯤ ꯁꯨꯝ ꯍꯤꯞꯄꯨ ꯀꯨꯝꯊꯔꯁꯨ ꯌꯥꯏꯗꯅ꯫ ꯅꯠꯇ꯭ꯔꯥ? ꯅꯨꯡꯗꯤ ꯅꯨꯡꯉꯥꯏꯅꯤ꯫ ꯃꯥ ꯁꯥꯟꯅꯖꯔꯁꯅꯤ꯫ ꯃꯊꯪꯒꯤ ꯑꯃꯨꯛ ꯍꯥꯡꯉꯛꯑꯒꯦ꯫ ꯃꯊꯪꯒꯤꯁꯤꯁꯨ ꯑꯩꯅ ꯂꯩꯕ ꯍꯥꯟꯅ ꯂꯣꯏ ꯁꯠ ꯁꯠ ꯍꯥꯡꯇꯣꯔꯛꯑꯒꯦꯀꯣ꯫ ꯁꯤꯁꯨ, ꯁꯤꯁꯦ ꯌꯥꯝ ꯏꯟꯇꯔꯅꯦꯠꯇ ꯇ꯭ꯔꯦꯟꯗꯤꯡ ꯑꯣꯏꯕꯅꯦ꯫ ꯁꯤꯒꯤ ꯇꯣꯏꯁꯦ, ꯑꯣꯛꯇꯣꯄꯁꯀꯤꯁꯦ꯫ ꯁꯨꯃꯥꯏꯅ꯫ ꯌꯦꯡꯉꯣ, ꯑꯗꯨ ꯀ꯭ꯌꯨꯠ ꯑꯣꯏꯗ꯭ꯔꯥ? ꯑꯗꯩ ꯁꯣꯝꯗ ꯑꯣꯟꯒꯦꯁꯨ ꯌꯥꯕ, ꯁꯨꯃꯥꯏꯅ꯫ So cute. Like this. ꯁꯨꯃꯥꯏꯅ꯫ ꯁꯤꯁꯦ ꯌꯥꯝ ꯏꯟꯇꯔꯅꯦꯠꯇ ꯌꯥꯝ ꯇ꯭ꯔꯦꯟꯗꯤꯡ ꯑꯣꯏꯕꯅꯦꯕ꯫ ꯁꯨꯃꯥꯏꯅ ꯀꯣꯛꯇꯒ ꯍꯥꯞꯄꯗꯣ꯫ ꯇꯨ, ꯇꯨ, ꯇꯨ꯫ ꯇꯨ, ꯇꯨ, ꯅꯥꯔꯗꯤ꯫ ꯀꯤꯀꯤꯗ ꯍꯥꯞꯄꯤꯒꯦ, ꯀꯤꯀꯤꯗ ꯍꯥꯞꯄꯤꯒꯦ꯫ ꯃꯥ ꯁꯥꯟꯅꯖꯔꯅꯤ꯫ ꯀꯤꯀꯤ ꯅꯪ ꯁꯥꯟꯅꯅꯕ꯫ ꯄꯤꯄꯤ ꯑꯝꯇꯅꯤ꯫ ꯑꯗꯣꯝꯗ ꯑꯗꯨꯝ ꯃꯃꯤꯡ ꯌꯥꯎꯅ꯫ ꯃꯥ ꯁꯥꯟꯅꯍꯟꯒꯦ꯫ ꯑꯗꯨꯒ ꯑꯩꯅ ꯂꯩꯖꯕ ꯍꯥꯟꯅ ꯎꯠꯂꯛꯑꯒꯦꯕ꯫ ꯑꯩꯅ ꯑꯩꯒꯤ ꯍꯤꯜꯁ ꯑꯝꯇ ꯂꯩꯇꯦꯅ ꯑꯩꯅ ꯂꯩꯒꯦ ꯍꯥꯏꯈꯤꯕꯗꯣ, ꯑꯗꯨꯒꯤ ꯑꯩꯅ ꯂꯩꯕꯅꯦ ꯍꯤꯜꯁꯇꯣ꯫ ꯑꯩꯅ ꯁ꯭ꯇ꯭ꯔꯤꯠ ꯁ꯭ꯇꯥꯏꯜ ꯁ꯭ꯇꯣꯔꯗꯒꯤ ꯂꯩꯗꯅ, ꯑꯗꯣ ꯍꯟꯗꯛꯀꯤꯁꯤꯅ ꯁ꯭ꯇ꯭ꯔꯤꯠ ꯁ꯭ꯇꯥꯏꯜ ꯁ꯭ꯇꯣꯔ ꯅꯠꯇꯦ, ꯁꯤꯁꯤꯅ ꯁ꯭ꯇ꯭ꯔꯤꯠ ꯁ꯭ꯇꯥꯏꯜ ꯁ꯭ꯇꯣꯛ ꯍꯥꯏꯌꯦ, ꯁ꯭ꯇꯣꯛ꯫ ꯑꯗꯨꯗꯒꯤꯅꯦ, ꯁꯤꯁꯨ ꯈꯣꯡꯎꯞ ꯌꯣꯟꯐꯝꯅꯦꯕꯀꯣ, ꯑꯗꯩ ꯁꯤꯗꯒꯤ ꯂꯣꯏ ꯂꯩꯕꯅꯦ꯫ ꯍꯤꯜꯁ ꯑꯅꯤꯅꯦ ꯑꯩꯅ ꯁꯤꯗꯒꯤ ꯂꯩꯔꯤꯁꯦ꯫ ꯑꯗꯣ ꯄꯣꯠ ꯐꯕ꯭ꯔꯥ ꯐꯖꯕ꯭ꯔꯥ ꯌꯦꯡꯁꯦ꯫ ꯐꯖꯔꯒꯗꯤ, ꯄꯣꯠ ꯐꯔꯝ ꯇꯥꯔꯒꯗꯤ ꯑꯗꯨꯝ ꯃꯌꯥꯝꯁꯨ ꯑꯗꯨꯝ ꯁꯤꯗꯒꯤ ꯑꯗꯨꯝ ꯂꯩꯕ ꯌꯥꯏꯗꯅ꯫ ꯑꯗꯨꯅꯦ ꯑꯗꯨꯝ ꯍꯥꯞꯄꯝꯒꯦꯕ ꯑꯩ ꯂꯤꯡꯛ ꯀꯩꯀꯩꯗꯣ꯫ Oh my God! ꯌꯥꯝ ꯋꯥꯡꯕꯗꯤ ꯅꯠꯇꯦꯗ, ꯃꯤ ꯌꯥꯝ ꯋꯥꯡ ꯋꯥꯡ ꯇꯣꯡꯅꯩ ꯁꯤ꯫ ꯐꯖꯕ꯭ꯔꯥ ꯈꯪꯗꯤꯌꯦ꯫ ꯑꯩ ꯄꯤꯛꯆꯔꯗꯨꯁꯨ ꯍꯥꯞꯄꯝꯒꯦ, ꯄꯤꯛꯆꯔꯗꯨꯒ ꯀꯌꯥꯝ ꯈꯦꯠꯅꯒꯦ ꯈꯣꯠꯀꯦꯗꯣ꯫ ꯁꯨꯃꯥꯏꯅ ꯇꯧꯋꯦ꯫ ꯐꯖꯔꯤꯔ ꯊꯤꯔꯤꯔ ꯈꯪꯗꯦ, ꯑꯩ ꯁꯛꯁꯤꯁꯨ ꯍꯨꯃꯥꯡ ꯉꯥꯛꯇ꯫ ꯍꯧꯗꯣꯡꯅ ꯃꯔꯣꯟ ꯑꯃ, ꯑꯉꯥꯡꯅ ꯃꯔꯣꯟ ꯑꯃ꯫ ꯁꯤ ꯂꯩꯔꯦ꯫ ꯃꯥꯗꯤ ꯅꯨꯡꯉꯥꯏ꯫ ꯁꯤꯅ ꯀꯩꯅꯣ ꯌꯥꯝ ꯃꯣꯠꯄꯩ ꯇꯥꯏꯞ ꯇꯧꯔꯤꯕꯣ? ꯑꯉꯥꯡ ꯄꯣꯔꯛꯑꯣ꯫ ꯌꯦꯡꯒꯦ, ꯑꯣꯔꯤꯖꯤꯅꯦꯜ ꯑꯣꯔꯤꯖꯤꯅꯦꯜ ꯅꯠꯇꯕ ꯂꯩꯕꯅꯦ꯫ 100ꯗ ꯄꯤꯔꯛꯑꯦ꯫ ꯁꯤꯗꯤ ꯑꯗꯨꯝ ꯁꯤꯝꯄꯜ, ꯍꯥꯏꯗꯤ ꯑꯗꯨꯝ ꯃꯤꯅ ꯑꯗꯨꯝ ꯇꯣꯡꯅꯕ ꯖꯥꯠꯇꯨꯅꯦ, ꯑꯗꯨ ꯐꯗꯤ ꯐꯖꯗ꯭ꯔꯥ? ꯑꯗꯒꯤ ꯃꯊꯪꯒꯤꯁꯤꯅ ꯏꯟꯁꯇꯥꯒ꯭ꯔꯥꯝ ꯁ꯭ꯇꯣꯔ ꯑꯃꯅ ꯑꯩꯉꯣꯟꯗ ꯄꯤꯕꯤꯔꯛꯄꯅꯦꯕꯀꯣ꯫ ꯏꯟꯁꯇꯥꯒ꯭ꯔꯥꯝ ꯁ꯭ꯇꯣꯔꯗꯨꯒꯤ ꯃꯃꯤꯡꯁꯦ ꯄꯤꯛ ꯌꯣꯔꯁ ꯐꯦꯕꯔꯦꯠ ꯀꯧꯋꯦ꯫ ꯄꯤꯛ ꯌꯣꯔꯁ ꯐꯦꯕꯔꯦꯠ꯫ ꯏꯟꯁꯇꯥꯒ꯭ꯔꯥꯝ ꯍꯦꯟꯗꯜ ꯀꯩꯀꯩꯗꯣ ꯑꯗꯨꯝ ꯏꯔꯝꯒꯦ꯫ ꯑꯗꯣ ꯃꯣꯏꯅ ꯄꯤꯕꯤꯔꯤꯁꯤꯡꯁꯦ ꯃꯊꯪ ꯃꯊꯪ ꯎꯠꯂꯛꯀꯦꯕꯀꯣ꯫ ꯁꯤ ꯑꯍꯥꯟꯕꯒꯤꯁꯤꯅ ꯑꯩꯈꯣꯏꯒꯤ ꯅꯥꯏꯠ ꯁꯨꯠꯇꯣ, ꯇꯨꯝꯕꯗ ꯄꯥꯖꯥꯃꯥ, ꯑꯗꯨꯗꯨꯅꯦ꯫ ꯄꯤꯡ, ꯂꯥꯏꯠ ꯄꯤꯡ ꯀꯂꯔꯗ꯫ ꯀꯤꯀꯤ, ꯀꯤꯀꯤ, ꯐꯣꯟ ꯇꯥꯔꯛꯀꯅꯤ꯫ ꯈꯨꯗꯥꯡ ꯑꯁꯥꯡꯕꯤ꯫ ꯁꯤꯗꯅ ꯐꯨꯔꯤꯠ ꯂꯩꯔꯦ, ꯑꯗꯨꯒ ꯈꯣꯡꯒ꯭ꯔꯥꯎꯁꯦ ꯑꯁꯥꯡꯕꯤꯅꯦꯕꯀꯣ꯫ ꯑꯩ ꯄꯥꯖꯥꯃꯥ ꯁꯤꯒꯨꯝꯕꯕꯨꯗꯤ ꯂꯩꯌꯦꯕ, ꯑꯅꯤ ꯑꯍꯨꯝꯃꯨꯛ ꯂꯩ, ꯑꯗꯣ ꯍꯥꯏꯅ ꯂꯣꯡ ꯄꯦꯟ ꯑꯣꯏꯕ, ꯂꯣꯡ ꯁ꯭ꯂꯤꯞ ꯑꯣꯏꯕꯗꯤ ꯑꯝꯇ ꯂꯩꯇꯦ꯫ ꯁꯤꯁꯤꯅ ꯑꯍꯥꯟꯕ ꯑꯣꯏꯗꯣꯏꯅꯦ꯫ ꯑꯗꯨꯅꯦ, ꯐꯖꯩꯌꯦ꯫ ꯑꯗꯨꯒ ꯃꯊꯪꯒꯤꯁꯤꯅ ꯇꯤ ꯁꯔꯠꯅꯦ꯫ ꯁꯤ ꯆꯦ ꯌꯥꯝ ꯆꯣꯞꯄꯤꯁꯦ꯫ ꯔꯣꯜ ꯀꯦꯃꯦꯔꯥ, ꯁꯤꯒꯤ ꯑꯦꯛꯁꯟ꯫ ꯈꯨꯗꯥꯡ ꯑꯁꯥꯡꯕꯤ꯫ ꯀ꯭ꯔꯣꯞ ꯍꯥꯏꯐꯦꯠ ꯑꯣꯏꯀꯣ, ꯈꯔ ꯑꯀꯧꯕꯤ ꯖꯥꯠꯅꯦ꯫ The next one is, I think this is T-shirt. ꯑꯗꯨꯒ ꯇꯤ ꯁꯔꯠꯅꯦ, ꯌꯦꯜꯂꯣꯒꯤ ꯇꯤ ꯁꯔꯠ꯫ ꯁꯨꯃꯥꯏꯅ ꯇꯧꯋꯦ ꯃꯃꯥꯡ ꯁꯥꯏꯠꯇꯣ꯫ ꯁꯤꯃꯣꯛ ꯍꯥꯏ, ꯑꯗꯨꯒ ꯃꯅꯤꯡꯗ ꯁꯨꯃꯥꯏꯅ ꯊꯥꯏꯌꯦ꯫ ꯃꯤ ꯌꯥꯝ ꯉꯧꯊꯣꯛꯇ꯭ꯔꯥ ꯀꯂꯔꯁꯦ? ꯑꯗꯨꯒ ꯁꯤꯗꯁꯨ ꯌꯥꯎꯔꯤ꯫ ꯃꯊꯪꯒꯤꯁꯤꯅ ꯁꯤ ꯀꯩ ꯑꯣꯏꯖꯥꯠꯅꯣ ꯈꯪꯗꯦ꯫ ꯌꯦꯠꯂꯤꯉꯣ ꯁꯤ꯫ ꯌꯦꯠꯄꯅꯦ ꯁꯤ꯫ ꯑꯩꯅ ꯁꯤꯁꯤꯅ ꯈꯣꯡꯒ꯭ꯔꯥꯎꯅꯦ, ꯇ꯭ꯔꯥꯎꯖꯔ, ꯇ꯭ꯔꯥꯎꯖꯔ꯫ ꯕ꯭ꯂꯦꯛ ꯀꯂꯔꯗ ꯐꯖꯗꯧ ꯃꯥꯜꯂꯦ꯫ ꯁꯤꯗ ꯇ꯭ꯔꯥꯎꯖꯔ ꯑꯃꯒ ꯂꯩꯔꯦ꯫ ꯑꯧ, ꯐꯖꯩꯌꯦ, ꯐꯖꯗ꯭ꯔꯥ? ꯁꯤꯅꯦ, ꯁꯤꯒꯤ ꯐꯨꯔꯤꯠꯁꯤꯅꯦ꯫ ꯑꯩꯒ ꯍꯥꯏꯐꯦꯠ ꯃꯥꯟꯅꯕ ꯑꯃꯗꯤ ꯂꯩ, ꯁꯨꯃꯥꯏꯅ ꯇꯧꯕ, ꯀꯂꯔꯁꯨ ꯃꯥꯟꯅꯕ, ꯑꯗꯣ ꯁꯨꯃꯥꯏꯅ ꯇꯧꯕꯁꯤꯕꯨꯗꯤ ꯃꯥꯟꯅꯗꯦ꯫ ꯁꯨꯃꯥꯏꯅ ꯀꯂꯔꯗ ꯁꯨꯃꯥꯏꯅ ꯇꯧꯔꯒ꯫ ꯑꯗꯨꯅꯦ, ꯑꯗꯣ ꯄꯤꯛ ꯌꯣꯔꯁ ꯐꯦꯕꯔꯥꯏꯠ ꯍꯥꯏꯔꯤꯕ ꯏꯟꯁꯇꯥꯒ꯭ꯔꯥꯝ ꯄꯦꯖꯁꯦ ꯑꯗꯨꯝ ꯃꯌꯥꯝꯅ ꯑꯗꯨꯝ ꯆꯦꯛ ꯇꯧꯕꯤꯌꯣ, ꯑꯩ ꯑꯗꯨꯝ ꯍꯥꯞꯄꯝꯒꯦ꯫ ꯑꯗꯨꯒ ꯃꯊꯪꯒꯤꯁꯤꯅ ꯕꯣꯜ ꯑꯦꯟ ꯕ꯭ꯌꯨꯇꯤ ꯍꯥꯏꯌꯦ ꯁꯤꯒꯤ ꯏꯟꯁꯇꯥꯒ꯭ꯔꯥꯝ ꯄꯦꯖꯁꯤꯅ ꯄꯤꯕꯤꯔꯛꯄꯅꯦ ꯁꯤꯒꯤ ꯒꯤꯐꯁꯦ꯫ ꯁꯤ ꯍꯥꯡꯇꯣꯛꯑꯁꯤ꯫ ꯕꯣꯜ ꯑꯦꯟ ꯕ꯭ꯌꯨꯇꯤ꯫ ꯁꯤꯗ ꯕꯣꯛꯁ ꯃꯔꯤ ꯂꯩꯔꯦ, ꯃꯊꯪ ꯃꯊꯪ ꯍꯥꯡꯇꯣꯔꯛꯑꯒꯦ꯫ ꯀꯔꯤꯅꯣꯅꯦ? ꯕꯣꯛꯁ ꯃꯔꯤ ꯅꯠꯇꯦ, ꯕꯣꯛꯁ ꯑꯅꯤ ꯑꯣꯏ ꯃꯥꯜꯂꯦ꯫ ꯑꯩꯗꯤ ꯁꯨꯃꯥꯏꯅ ꯇꯧꯕꯗꯣ ꯕꯣꯛꯁ ꯃꯔꯤ ꯃꯥꯜꯂꯦ ꯍꯥꯏꯕ꯫ ꯑꯍꯥꯟꯕꯒꯤꯁꯤꯅ ꯃꯣꯏꯒꯤ ꯁꯤꯗ ꯀꯥꯔꯗ ꯂꯩꯔꯦ꯫ ꯃꯣꯏꯒꯤ ꯀꯥꯔꯗ ꯂꯩꯔꯦ, ꯑꯗꯒꯤ ꯁꯤꯗ ꯁ꯭ꯀ꯭ꯔꯟꯆꯤꯁ ꯑꯃ ꯍꯥꯞꯄꯦ, ꯒ꯭ꯔꯤꯟ ꯇꯔꯀ꯭ꯋꯥꯏꯁꯀ ꯍꯥꯏꯕ꯭ꯔꯣ ꯈꯪꯗꯦꯗ, ꯇꯔꯀ꯭ꯋꯥꯏꯁ ꯍꯥꯏꯕ ꯑꯗꯨꯒꯤ ꯀꯂꯔ꯫ ꯁꯤꯗ ꯁ꯭ꯀ꯭ꯔꯟꯆꯤꯁ ꯑꯃ ꯍꯥꯞꯄꯦ, ꯑꯦꯟ then ꯁꯤꯗ ꯎꯕꯤꯗꯔꯦ꯫ ꯑꯗꯨꯒ ꯁꯤꯗ ꯀꯩꯅꯣ ꯁꯤꯗ ꯅꯦꯛꯂꯦꯁ ꯑꯣꯏꯗꯣꯏꯔꯣ? ꯅꯦꯛꯂꯦꯁ ꯃꯥꯜꯂꯦ꯫ ꯑꯗꯣ ꯅꯦꯛꯂꯦꯁꯁꯦ ꯀꯩꯅꯣ ꯗꯤꯖꯥꯏꯟ ꯑꯃ ꯇꯧꯋꯦ꯫ ꯁꯨꯃꯥꯏꯅ ꯁꯥꯏꯠ ꯑꯃ ꯄꯔꯜ ꯑꯣꯏꯕꯅꯦꯕ ꯅꯦꯛꯂꯦꯁ꯫ ꯑꯁꯨꯃꯥꯏꯅ ꯇꯧꯋꯦ꯫ ꯑꯗꯨꯒ ꯏꯌꯥꯔꯔꯤꯡꯁꯨ ꯌꯥꯎꯋꯦ꯫ ꯀꯩꯅꯣ ꯁꯤꯕꯨ ꯌꯥꯝ ꯆꯌꯦꯠꯅꯩꯁꯤꯕꯣ? ꯑꯩ ꯁꯥꯎꯔꯛꯇꯣꯏꯅꯦ ꯌꯦꯡꯉꯣ꯫ ꯕꯇꯔꯐ꯭ꯂꯥꯏꯒꯤ ꯏꯌꯥꯔꯔꯤꯡ꯫ ꯅꯪ ꯀꯩꯗꯧꯔꯦ ꯍꯥꯏꯕꯅꯣ? ꯅꯪ ꯀꯩꯗꯧꯔꯦ ꯍꯥꯏꯕꯅꯣ? ꯅꯪ ꯀꯩꯗꯧꯔꯦ ꯍꯥꯏꯕꯅꯣ? ꯇꯣ ꯌꯦꯡꯉꯣ꯫ ꯃꯌꯥꯝ ꯆꯥꯎꯔꯕꯅꯦ, ꯌꯥꯝ ꯅꯣꯏꯔꯕꯅꯦ꯫ ꯑꯍꯥꯟꯕ ꯄꯨꯔꯛꯄ ꯃꯇꯝꯗ ꯃꯥꯒꯤ ꯋꯦꯠꯁꯦ 700 ꯒ꯭ꯔꯥꯝ ꯌꯧꯗꯦꯕꯀꯣ꯫ ꯍꯧꯖꯤꯛꯇꯤ 840 ꯀꯌꯥꯅꯣꯝ ꯂꯩꯔꯕꯅꯦ꯫ ꯁꯤ ꯑꯃꯨꯛ ꯍꯥꯡꯉꯁꯦ꯫ ꯁ꯭ꯇꯤꯀꯔ ꯍꯥꯞꯄꯤꯔꯛꯑꯦ, ꯁ꯭ꯇꯤꯀꯔ꯫ ꯑꯦꯟ then ꯁꯤꯗꯁꯨ ꯑꯅꯥꯗꯔ ꯁ꯭ꯀ꯭ꯔꯟꯆꯤꯁ ꯄꯤꯔꯛꯑꯦ ꯁꯤꯗꯤ꯫ ꯍꯥꯏꯗꯤ ꯁꯤꯁꯨ ꯐꯕꯨꯗꯤ ꯐꯖꯩꯕꯀꯣ, ꯑꯗꯣ ꯁꯤꯁꯨ ꯌꯥꯝ ꯀꯃꯟ ꯑꯣꯏꯗꯅ ꯁꯨꯃꯥꯏꯅ ꯃꯆꯨ ꯃꯆꯨ ꯑꯣꯏꯕ꯫ ꯁꯤꯁꯦ ꯐꯖꯩ꯫ ꯑꯗꯨꯅ ꯁꯤ ꯑꯣꯏꯅ ꯍꯥꯞꯀꯅꯤ꯫ ꯁꯤꯗ ꯀ꯭ꯂꯤꯞ ꯌꯥꯎꯔꯛꯑꯦ, ꯍꯦꯌꯔ ꯀ꯭ꯂꯤꯞ꯫ ꯁꯤ ꯐꯖꯩꯌꯦ꯫ ꯁꯤꯗ ꯏꯌꯥꯔꯤꯡ ꯑꯃꯒ ꯍꯥꯞꯄꯦ꯫ ꯁꯤ ꯐꯖꯗ꯭ꯔꯥ? ꯃꯊꯪꯒꯤꯁꯤꯅ ꯊ꯭ꯔꯦꯗꯦꯗ ꯕꯥꯏ ꯂꯤꯟꯗꯥ꯫ ꯊ꯭ꯔꯦꯗꯦꯗ ꯍꯥꯏꯕ? ꯊ꯭ꯔꯦꯗꯦꯗ꯫ ꯊ꯭ꯔꯦꯗꯦꯗ ꯕꯥꯏ ꯂꯤꯟꯗꯥ꯫ ꯁꯤꯗꯒꯤꯅꯦ꯫ ꯃꯥꯒꯤꯁꯦ ꯑꯩꯈꯣꯏꯒꯤ ꯈꯨꯠꯅ ꯇꯨꯖꯔꯒ ꯁꯦꯝꯕꯅꯦꯕꯀꯣ꯫ ꯁꯨꯃꯥꯏꯅ ꯇꯧꯋꯦ꯫ ꯁꯨꯃꯥꯏꯅ ꯑꯩꯈꯣꯏꯒꯤ ꯁꯨꯃꯥꯏꯅ ꯀꯩꯕ, ꯁꯤꯁꯦ ꯀꯩꯅꯣꯝ ꯍꯥꯏꯗꯥꯏꯅꯦ? ꯑꯩ ꯈꯪꯗ꯭ꯔꯦ꯫ ꯃꯥꯒꯤꯁꯤꯅ ꯁꯨꯃꯥꯏꯅ ꯑꯩꯒꯤ ꯃꯤꯡꯗ ꯁꯨꯃꯥꯏꯅ ꯄ꯭ꯔꯤꯇꯤ ꯊꯥꯔꯒ ꯁꯨꯃꯥꯏꯅ ꯅꯪ ꯑꯩꯅ ꯐꯨꯔꯛꯑꯅꯤ, ꯅꯪ ꯑꯩꯅ ꯅꯪ꯫ ꯏꯁꯥꯒꯤ ꯈꯨꯠꯅ ꯑꯗꯨꯝ ꯑꯦꯝꯕ꯭ꯔꯣꯏꯗ꯭ꯔꯤ ꯇꯧꯖꯕꯅꯦꯕꯀꯣ, ꯂꯪꯅ ꯍꯥꯏꯕꯗꯤ ꯍꯣꯠꯂꯒ꯫ ꯑꯗꯨꯒ ꯃꯁꯥꯅ ꯁꯦꯝꯖꯕ ꯄꯦꯄꯔ ꯀꯥꯔꯠ ꯑꯗꯨꯗꯅꯦ꯫ ꯑꯗꯣ ꯄꯥꯄꯣꯔ, ꯀꯤꯝ ꯃꯦꯔꯤꯅ ꯄꯥꯄꯣꯔ ꯌꯥꯎꯔꯛꯑꯦ ꯁꯤꯁꯦ꯫ ꯑꯗꯨꯒ ꯁꯤꯗꯅ ꯑꯩ ꯂꯩꯔꯦ꯫ ꯁꯤꯁꯦ ꯌꯥꯝ ꯍꯩꯇ꯭ꯔꯥ? ꯃꯁꯥꯅ ꯈꯨꯠꯅ ꯇꯨꯖꯔꯤꯅꯦꯕ꯫ ꯑꯩꯒꯤ ꯐꯣꯇꯣ ꯑꯃ ꯂꯩꯕꯅꯦ, ꯑꯗꯨꯝ ꯍꯥꯞꯄꯛꯀꯦ, ꯑꯗꯨ ꯑꯗꯨꯝ ꯃꯥꯟꯅꯕꯅꯦ꯫ ꯑꯗꯣ ꯁꯤꯁꯤꯅꯦ ꯑꯩ꯫ ꯁꯤ ꯀꯅꯥꯅꯣ? ꯄꯤꯇꯨꯝꯗꯣ꯫ ꯅꯪ ꯃꯥꯜꯂꯦ꯫ ꯑꯩ ꯃꯥꯟꯕ꯭ꯔꯥ? ꯑꯩ ꯑꯣꯏꯕꯩꯅꯦ꯫ ꯑꯗꯣ ꯃꯌꯥꯝꯁꯨ ꯁꯤꯒꯤ ꯊ꯭ꯔꯦꯗꯦꯗ ꯕꯥꯏ ꯂꯤꯟꯗꯥ ꯍꯥꯏꯔꯤꯁꯤꯗ ꯑꯗꯨꯝ ꯃꯌꯥꯝꯁꯨ ꯑꯗꯨꯝ ꯑꯄꯥꯝ ꯑꯄꯥꯝꯕ ꯑꯗꯨꯝ ꯇꯨꯍꯟꯕ ꯌꯥꯒꯅꯤ꯫ ꯁꯤ ꯑꯝꯇ ꯊꯨꯞꯆꯤꯟꯈꯤꯒꯦ ꯄꯣꯠ ꯆꯩ ꯃꯌꯥꯝꯁꯦ꯫ ꯑꯩꯅ ꯁꯤꯒꯨꯝꯕ ꯄꯣꯠ ꯑꯃ꯫ ꯀꯣꯛ ꯂꯩꯖꯗꯕꯗꯣ꯫ ꯇꯧꯒꯗꯕꯅꯤ꯫ ꯑꯥꯎ, ꯂꯩꯆꯤꯟ ꯐꯖꯩꯅꯦ ꯉꯁꯤꯗꯤ ꯌꯥꯝ꯫ ꯆꯦꯕꯤ, ꯂꯩꯆꯤꯟꯁꯦ ꯌꯥꯝ ꯐꯖꯩꯌꯦ ꯉꯁꯤꯗꯤ꯫ ꯅꯪꯒꯤꯁꯤꯁꯨ ꯑꯗꯨꯝ ꯌꯥꯅꯤꯌꯦ꯫ ꯁꯠ ꯁꯠ ꯊꯣꯛꯂꯣ ꯍꯦ꯫ Oh my God. ꯉꯥꯏꯈꯣ, ꯉꯥꯏꯈꯣ꯫ ꯑꯦ, ꯍꯩꯔꯝꯃꯤꯁꯤꯗꯤ꯫ ꯑꯗꯨꯗꯤ ꯑꯊꯥꯕꯅꯦ, ꯑꯇꯨꯝꯕꯗꯣ ꯇꯣꯡꯉꯣ꯫ ꯑꯊꯥꯕꯁꯦ ꯍꯥꯟꯅ ꯇꯣꯡꯈꯤꯒꯦ꯫ ꯌꯥꯝ ꯄꯛꯇꯤꯌꯦ꯫ ꯑꯣꯗꯧꯔꯦ꯫ ꯀꯩꯅꯣꯃ ꯇꯧꯗ꯭ꯔꯥ? ꯐꯩꯗꯦꯀꯣ? ꯑꯗꯨꯗꯤ ꯀꯩꯁꯨ ꯇꯧꯔꯣꯏꯕ, ꯑꯇꯨꯝꯕꯗꯣ꯫ ꯑꯗꯨ ꯐꯥꯎ ꯐꯩꯌꯦ ꯅꯪ꯫ ꯑꯗꯨꯅꯦ, ꯁꯤ ꯍꯩꯇꯦ ꯍꯥꯏꯕ ꯑꯩꯁꯨ꯫ ꯑꯇꯨꯝꯕꯗ ꯇꯣꯡꯈ꯭ꯔꯦꯕ ꯅꯪ꯫ ꯅꯝꯃꯤꯅꯦ꯫ I'm wasting my money. ꯑꯩ ꯁꯨꯡꯍꯩ ꯍꯩꯔꯣꯏ ꯁꯤꯗꯤ꯫ ꯁꯤꯗꯤ ꯑꯩ ꯁꯨꯡꯍꯩ ꯍꯩꯔꯣꯏꯌꯦ꯫ I cannot. ꯈꯔ ꯈꯔ ꯅꯤꯛꯑꯦ꯫ ꯑꯩ ꯂꯥꯛꯀꯦꯀꯣ, ꯃꯇꯦꯛ ꯑꯃ ꯂꯥꯛꯀꯦꯀꯣ꯫ ꯑꯩ ꯍꯩꯇꯕꯗꯣ꯫ ꯑꯩ ꯈꯨꯅꯤꯡ ꯐꯩꯕꯅꯦ꯫ ꯑꯌꯥ, ꯑꯌꯥ, ꯐꯦꯔꯦ ꯐꯦꯔꯦꯒ ꯍꯥꯏꯌꯦ꯫ ꯆꯠꯂꯣ꯫ ꯑꯩ ꯁꯨꯝ ꯈꯨꯅꯤꯡꯗꯤ ꯌꯥꯗꯤꯌꯦ꯫ ꯈꯨꯅꯤꯡꯅ ꯅꯠꯇꯦ, ꯍꯩꯇꯕꯩꯅꯤ꯫ ꯑꯌꯥ꯫ ꯑꯌꯥ꯫ ꯈꯨꯅꯤꯡ ꯐꯩ ꯍꯥꯏꯕ ꯑꯩꯁꯦ꯫ ꯑꯩ ꯄꯩꯁꯥ ꯃꯥꯡꯍꯟꯕ ꯀꯧꯋꯦ ꯑꯩꯒꯤꯁꯦ꯫ ꯁꯨꯡꯍꯩꯁꯨ ꯍꯩꯔꯣꯏꯗꯕ꯫ ꯑꯗꯨꯕꯨ ꯇꯝꯒꯅꯤ꯫